ꯑꯩ ꯐꯦꯁꯕꯨꯛꯇ ꯂꯥꯏꯚ ꯂꯥꯛꯄꯁꯤ ꯂꯥꯛꯆꯗꯕꯅꯤ. ꯁꯣꯔꯤ ꯐꯦꯁꯕꯨꯛ ꯅꯠꯇꯦ, ꯌꯨꯇꯨꯕꯇ ꯂꯥꯏꯚ ꯂꯥꯛꯄꯁꯦ ꯑꯩ ꯄꯪꯅ ꯂꯥꯛꯆꯗꯦ. ꯑꯍꯥꯟꯕ ꯑꯣꯏꯗꯣꯏꯔꯁꯨ ꯀꯩꯅꯣꯝ ꯇꯧꯔꯤ. ꯑꯩ ꯑꯃꯨꯛꯐꯥꯎ ꯂꯥꯏꯚ ꯂꯥꯛꯆꯗ꯭ꯔꯤ. ꯑꯍꯥꯟꯕ ꯑꯣꯏꯅ ꯌꯨꯇꯨꯕꯁꯤꯗ ꯑꯍꯥꯟꯕ ꯂꯥꯏꯚ ꯂꯥꯛꯆꯕꯅꯤ. ꯍꯟꯗꯛꯁꯦ ꯑꯩꯁꯦ ꯀꯅꯥꯝꯇꯁꯨ ꯌꯦꯡꯗ꯭ꯔꯦ, ꯑꯗꯣ ꯍꯟꯗꯛꯁꯦ ꯚꯤꯗꯤꯑꯣ ꯍꯥꯏꯗꯤ ꯌꯥꯝꯅ ꯊꯥꯒꯠꯄ ꯉꯝꯖꯗꯦ. ꯑꯩꯒꯤ ꯆꯞ ꯆꯥꯕꯤ ꯑꯩꯒꯤ ꯀꯟꯇꯦꯟꯒꯤ ꯑꯣꯏꯕ, ꯑꯩꯒꯤ ꯃꯑꯣꯡꯒꯤ ꯑꯣꯏꯕ ꯚꯤꯗꯤꯑꯣ ꯑꯩꯅ ꯅꯍꯥꯟꯃꯈꯩ ꯊꯥꯒꯠꯄꯒꯨꯝꯅ ꯍꯟꯗꯛꯁꯦ ꯚꯤꯗꯤꯑꯣ ꯀꯌꯥ ꯊꯥꯒꯠꯄ ꯉꯝꯖꯗꯦ. ꯑꯗꯨꯒ ꯉꯝꯗꯕꯩ ꯃꯔꯝꯁꯨ ꯍꯥꯏꯔꯨꯔꯒꯅ ꯀꯩ ꯍꯥꯏꯅꯤ, ꯅꯨꯡꯉꯥꯏꯇꯕ ꯉꯥꯛꯇ ꯄꯤꯛ ꯊꯜꯂꯦ. ꯑꯩꯒꯤ ꯆꯦꯅꯦꯜ ꯑꯁꯤꯅꯕꯨ ꯑꯩꯅ ꯍꯥꯏꯗꯤ ꯃꯤꯅ ꯋꯥꯔꯤꯉꯩ ꯃꯇꯝꯗ ꯑꯩꯒꯤ ꯚꯤꯗꯤꯑꯣꯁꯤ ꯌꯦꯡꯉꯒ ꯃꯤꯒꯤ ꯑꯋꯥꯕꯗꯣ ꯐꯔꯔꯣꯏꯕ, ꯑꯩꯈꯣꯏꯅ ꯁꯥꯎꯅꯤꯡꯕ ꯍꯦꯜꯂꯅꯤ. ꯑꯗꯨꯅ ꯑꯩꯅ ꯅꯣꯛꯀꯤ ꯇꯧꯕ, ꯆꯛꯀꯤ ꯇꯧꯕ ꯚꯤꯗꯤꯑꯣꯁꯤꯗꯤ ꯑꯩꯅ ꯌꯥꯝ ꯊꯥꯒꯠꯆꯕꯅꯤꯅ ꯑꯩ ꯈꯤꯇꯪ ꯂꯦꯞꯆꯔꯦ. ꯍꯟꯗꯛ ꯑꯩꯒꯤ ꯆꯦꯅꯦꯜ ꯑꯁꯤ ꯑꯁꯨꯃꯥꯏꯅ, ꯑꯩꯒꯤ ꯌꯨꯇꯨꯕ ꯆꯦꯅꯦꯜ ꯑꯁꯤ ꯀꯨꯏꯔꯦ ꯍꯥꯡꯖꯕ, ꯑꯗꯨꯕꯨ ꯑꯁꯨꯃꯥꯏꯅ ꯈꯔ ꯑꯩꯅ ꯁꯦꯝꯅꯤꯡꯅ ꯚꯤꯗꯤꯑꯣꯁꯦ ꯆꯦꯟꯈꯠꯂꯛꯄ ꯇꯥꯏꯃꯤꯡꯒ ꯑꯣꯏꯕꯁꯦ ꯀꯌꯥꯔꯛ ꯑꯣꯏꯈꯔꯦ. ꯑꯗꯨꯕꯨ ꯑꯁꯨꯃꯥꯏꯅ ꯍꯦꯛ ꯆꯦꯟꯈꯠꯂꯛꯄꯒ ꯑꯩꯈꯣꯏꯒꯤ ꯀꯩ ꯍꯥꯏꯇꯥꯔꯦ, ꯁꯨꯃꯥꯏꯅ ꯑꯊꯤꯡꯕ ꯃꯌꯥꯝ, ꯍꯥꯏꯗꯤ ꯅꯨꯡꯉꯥꯏꯇꯕ ꯃꯌꯥꯝꯁꯦ ꯍꯦꯛꯇ ꯊꯣꯛꯆꯟꯕꯗꯨꯅ ꯑꯩꯒꯤ ꯆꯦꯅꯦꯜ ꯑꯁꯤ ꯆꯦꯟꯈꯠꯄ ꯉꯝꯗ꯭ꯔꯦ ꯃꯌꯥꯝ. ꯑꯗꯨꯅ ꯃꯇꯥꯡꯁꯤꯗ ꯑꯩꯅ ꯑꯩꯒꯤ ꯃꯤꯕꯨ ꯅꯣꯛꯍꯟꯅꯕꯒꯤꯗꯃꯛꯇ ꯁꯦꯝꯖꯕ ꯚꯤꯗꯤꯑꯣꯁꯤꯅ ꯑꯀꯥꯏꯕ ꯑꯣꯏꯒꯗ꯭ꯔꯥ ꯍꯥꯏꯅ ꯈꯟꯕꯗꯒꯤ ꯚꯤꯗꯤꯑꯣꯁꯦ ꯑꯩ ꯍꯟꯗꯛ ꯀꯌꯥ ꯇꯣꯏꯅ ꯊꯥꯡꯒꯠꯆꯗꯦ. ꯇꯣꯏꯅ ꯅꯠꯇꯦ, ꯊꯥꯡꯒꯠꯇꯕ ꯐꯅꯁꯨ ꯀꯨꯏꯁꯜꯂꯦ. ꯑꯗꯨꯕꯨ ꯑꯞꯗꯦꯠ ꯈꯛꯇꯪ ꯄꯤꯕꯒꯤꯗꯃꯛꯇ ꯑꯩꯅ ꯃꯇꯦꯛ ꯑꯗꯨꯝ ꯑꯩꯅ ꯈꯔ ꯍꯥꯞꯆꯩ. ꯑꯗꯨꯗꯤ ꯀꯔꯤꯝꯇ ꯆꯠꯇꯦ. ꯍꯧꯖꯤꯛ ꯑꯗꯨꯅ ꯑꯩꯒꯤ ꯆꯦꯅꯦꯜ ꯁꯤꯕꯩ ꯇꯥꯏꯞꯇ ꯂꯩꯔꯃ ꯈꯪꯗꯦ. ꯃꯤꯁꯨ ꯑꯝꯇ ꯂꯩꯇꯦ, ꯑꯃꯇ ꯌꯦꯡꯕꯤꯗꯦ. ꯑꯗꯨꯒ ꯃꯌꯥꯝ ꯍꯧꯖꯤꯛ ꯁꯥꯕꯒꯤ ꯆꯥꯡꯗꯤ ꯐꯖꯅ ꯍꯦꯜꯂꯦ. ꯈꯪꯗꯦ ꯇꯧꯔꯤꯁꯦ. ꯍꯥꯏꯗꯤ ꯑꯩꯈꯣꯏꯅ ꯏꯁꯥꯗ ꯚꯤꯗꯤꯑꯣ ꯁꯦꯝꯖꯒꯦ ꯍꯥꯏꯅ ꯈꯟꯖꯅꯇ ꯂꯩꯕ ꯃꯤ ꯑꯃꯅꯤꯅ ꯚꯤꯗꯤꯑꯣꯗꯪ ꯁꯦꯝꯖꯔꯒ ꯇꯨꯝ ꯍꯦꯛ ꯍꯧꯕꯒ, ꯑꯩ ꯗꯨꯀꯥꯟ ꯃꯆꯥꯁꯤꯡ ꯐꯝꯖꯔꯒꯁꯨ ꯇꯨꯝ ꯍꯦꯛ ꯍꯧꯕꯒ ꯑꯩꯅ ꯚꯤꯗꯤꯑꯣ ꯁꯦꯝꯖꯔꯒꯦ ꯍꯥꯏꯅ ꯚꯤꯗꯤꯑꯣꯒꯤ ꯋꯥꯈꯜꯁꯦ ꯈꯟꯕ ꯃꯤ ꯑꯃꯅꯤꯅ ꯑꯗ ꯚꯤꯗꯤꯑꯣꯁꯦ ꯊꯥꯡꯒꯠꯇ꯭ꯔꯒꯁꯨ ꯅꯨꯡꯉꯥꯏꯇꯕ ꯑꯃꯗꯤ ꯑꯣꯏ. ꯑꯗꯨꯒ ꯏꯔꯥꯡ ꯑꯁꯤꯁꯨ ꯀꯟꯕꯅꯤꯅ ꯍꯧꯖꯤꯛ ꯃꯣꯕꯥꯏꯜꯁꯦ ꯄꯥꯏꯕꯒ ꯍꯥꯡꯗꯣꯛꯄꯒ ꯊꯣꯛꯂꯛꯂꯤꯕ ꯃꯌꯥꯝ, ꯍꯥꯏꯗꯤ ꯅꯨꯡꯉꯥꯏꯇꯕ ꯈꯛꯇ ꯄꯤꯛ ꯊꯜꯂꯦ ꯇꯧꯔꯤꯕ. ꯑꯗꯣ ꯁꯤꯒꯤ ꯃꯇꯥꯡꯁꯤꯒ ꯚꯤꯗꯤꯑꯣ ꯑꯩꯈꯣꯏꯅ ꯐꯥꯒꯤꯒꯤ ꯚꯤꯗꯤꯑꯣ ꯁꯦꯝꯕꯁꯤꯁꯨ ꯅꯨꯡꯉꯥꯏꯇꯕ. ꯑꯁꯤꯅ ꯀꯔꯤ ꯍꯥꯏꯅꯤ, ꯑꯗꯣ ꯆꯦꯅꯦꯜꯁꯤꯗꯤ ꯈꯤꯇꯪ ꯑꯞꯗꯦꯠ ꯄꯤꯗꯕ ꯌꯥꯗꯦ. ꯑꯃꯅꯤ ꯇꯧꯕꯁꯨ ꯊꯥꯒꯠꯂꯝꯗꯕ ꯌꯥꯗꯦ. ꯃꯥꯒꯤ ꯃꯇꯝꯁꯦ, ꯍꯥꯏꯗꯤ ꯃꯥꯁꯨ ꯆꯦꯅꯦꯜꯁꯦ ꯁꯤꯊꯈꯤꯗꯣꯏꯅꯤ ꯚꯤꯗꯤꯑꯣꯁꯦ ꯑꯩꯈꯣꯏꯅ ꯈꯔ ꯊꯥꯡꯒꯠꯄꯤꯗ꯭ꯔꯒꯗꯤ. ꯑꯗꯨꯅ ꯑꯗꯨꯝ ꯃꯇꯦꯛ ꯈꯔꯗꯤ ꯊꯥꯡꯒꯠꯆꯔꯤ. ꯑꯗꯨꯅ ꯑꯩꯒꯤ ꯍꯥꯟꯅꯗꯒꯤ ꯌꯦꯡꯕꯤꯔꯤꯕ ꯁꯕꯁꯀ꯭ꯔꯥꯏꯕꯔ ꯈꯖꯤꯛꯇꯪ ꯑꯣꯏꯔꯁꯨ ꯂꯩꯔꯤꯕ ꯑꯩꯒꯤ ꯁꯕꯁꯀ꯭ꯔꯥꯏꯕꯔꯁꯤꯡꯅ ꯋꯥꯔꯧꯕꯤꯒꯅꯨ. ꯑꯩ ꯑꯃꯨꯛ ꯑꯩꯈꯣꯏꯒꯤ ꯇꯧꯔꯤꯕ ꯃꯌꯥꯝ ꯑꯁꯤ ꯅꯦꯝꯊꯔꯕ ꯃꯇꯨꯡꯗ, ꯍꯥꯏꯗꯤ ꯊꯨꯅ ꯌꯥꯝ ꯌꯥꯡꯅ ꯍꯥꯟꯅꯒꯤ ꯃꯑꯣꯡꯗ ꯂꯥꯛꯄꯁꯨ ꯑꯣꯏꯔꯁꯅꯨ. ꯑꯗꯨꯃꯥꯏꯅ ꯅꯦꯝꯊꯔ ꯃꯇꯨꯡꯗ ꯑꯃꯨꯛ ꯑꯩꯒꯤ ꯆꯦꯅꯦꯜ ꯑꯁꯤꯗ ꯑꯩꯒꯤ ꯃꯑꯣꯡꯒꯤ ꯑꯣꯏꯕ ꯚꯤꯗꯤꯑꯣ ꯊꯥꯒꯠꯆꯔꯛꯀꯦ. ꯍꯧꯖꯤꯛꯁꯨ ꯊꯥꯡꯒꯠꯅꯤꯡꯕꯕꯨꯗꯤ ꯁꯦꯝꯅꯕꯨꯗꯤ ꯑꯃꯅꯤꯈꯛ ꯂꯩꯖꯩ, ꯑꯗꯨꯕꯨ ꯃꯇꯥꯡꯁꯤꯗ ꯅꯨꯡꯉꯥꯏꯔꯣꯏꯗ꯭ꯔꯥ ꯍꯥꯏꯅ ꯊꯥꯡꯒꯠꯆꯗꯕꯅꯤ ꯃꯌꯥꯝ. ꯑꯩꯅ ꯐꯦꯟ ꯑꯁꯤ ꯃꯈꯣꯟꯁꯦ ꯁꯧꯒꯗ꯭ꯔꯥ ꯍꯥꯏꯅ ꯊꯥꯗꯣꯛꯇꯕ. ꯃꯌꯥꯝ ꯐꯦꯟꯁꯦ ꯊꯥꯔ ꯃꯈꯣꯟꯁꯦ ꯈꯤꯇꯪ ꯁꯧꯔꯝꯕꯅꯤ, ꯑꯗꯣ ꯐꯝꯕ ꯉꯝꯗꯕ, ꯌꯥꯝ ꯁꯥꯏ. ꯑꯩꯒꯤ ꯚꯤꯗꯤꯑꯣꯁꯦ ꯇꯥꯏꯇꯜꯁꯦ ꯑꯩꯅ ꯍꯅꯨ ꯐꯥꯔꯦ ꯍꯥꯏꯅ ꯊꯝꯖꯕꯒꯤ ꯃꯔꯝꯁꯤꯁꯨ ꯑꯩꯅ ꯂꯤꯠꯂꯤ ꯐꯨꯔꯤꯠꯁꯦ ꯑꯩꯈꯣꯏꯒꯤ ꯍꯅꯨꯕꯅꯒ ꯂꯤꯠꯅꯕ ꯒꯟꯖꯤꯗꯨꯅꯤ. ꯁꯤ ꯂꯤꯠꯄꯗ ꯌꯥꯝ ꯅꯨꯡꯉꯥꯏꯖꯕ ꯍꯥꯏꯕ ꯇꯥꯔꯦ. ꯃꯤꯅ ꯍꯦꯛ ꯎꯕꯗꯗꯤ ꯃꯁꯤ ꯑꯍꯟ ꯊꯨꯅꯨꯕ, ꯑꯍꯟ ꯁꯥꯔꯦ ꯀꯥꯏꯅꯅꯦ ꯑꯗꯨꯝ ꯃꯥꯟꯕ, ꯍꯅꯨꯕ ꯀꯥꯏꯅ. ꯋꯥꯍꯩꯁꯤꯁꯨ ꯁꯣꯏꯈ꯭ꯔꯗꯤ ꯁꯣꯏꯈ꯭ꯔꯦ, ꯂꯥꯏꯚꯅꯤꯅ ꯃꯌꯥꯝ ꯋꯥꯔꯧꯕꯤꯅꯨ. ꯆꯤꯟꯁꯤꯁꯨ ꯑꯁꯣꯏꯕ ꯑꯃꯗꯤ ꯉꯥꯡꯈ꯭ꯔꯦ, ꯑꯩꯁꯨ ꯈꯪꯖꯩ. ꯑꯗꯨ ꯃꯌꯥꯝ ꯉꯥꯛꯄꯤꯌꯨ. ꯁꯜꯂ ꯈꯪꯗꯦ ꯃꯌꯥꯝ. ꯑꯗꯨꯒ ꯃꯌꯥꯝꯗ ꯑꯩꯅ ꯍꯥꯏꯖꯅꯤꯡꯕꯗꯤ, ꯑꯩ ꯚꯤꯗꯤꯑꯣꯁꯦ ꯍꯥꯏꯗꯤ ꯁꯤ ꯃꯇꯥꯡꯁꯤꯗ ꯆꯣꯀ꯭ꯂꯦꯠ ꯑꯝꯇꯪ ꯆꯥꯏꯌꯦꯕ,
ꯍꯥꯏꯗꯤ ꯑꯊꯨꯝꯕ ꯌꯥꯝ ꯆꯥꯅꯤꯡꯉꯨꯕꯩ ꯅꯠꯇꯕ ꯑꯩ ꯅꯨꯡꯊꯤꯟ ꯉꯥꯏꯍꯥꯛ ꯇꯨꯝꯃꯨꯕ ꯍꯧꯒꯠꯂꯛꯄꯗ ꯀꯩꯒꯨꯝꯕꯇꯪ ꯆꯤꯟꯗ ꯆꯥꯗ꯭ꯔꯗꯤ ꯅꯨꯡꯉꯥꯏꯇꯕ. ꯑꯗꯣ ꯃꯌꯥꯝ ꯑꯗꯨꯝ ꯍꯥꯏꯕꯤꯔꯛꯎ ꯑꯩꯒꯤ ꯀꯟꯇꯦꯟꯁꯦ ꯃꯈꯥ ꯇꯥꯅ ꯁꯦꯝꯖꯤꯜꯔꯛꯎꯔꯥ ꯅꯠꯇ꯭ꯔꯒ ꯃꯇꯝ ꯈꯔ ꯂꯦꯞꯈꯣꯔꯥ, ꯃꯌꯥꯝ ꯑꯞꯗꯦꯠ ꯄꯤꯕꯤꯔꯛꯎ, ꯀꯃꯦꯟ ꯄꯤꯕꯤꯔꯛꯎ. ꯇꯁꯦꯡꯅꯗꯤ ꯑꯩ ꯅꯨꯃꯤꯠ ꯈꯨꯗꯤꯡꯒꯤ ꯚꯤꯗꯤꯑꯣꯁꯦ ꯊꯥꯒꯠꯆꯔꯝꯕꯅꯦ, ꯑꯗꯨ ꯃꯇꯥꯡꯁꯤꯅ ꯈꯤꯇꯪ ꯅꯨꯡꯉꯥꯏꯇꯕꯒꯤ ꯃꯣꯕꯥꯏꯜꯁꯦ ꯃꯦꯠꯄꯒ ꯐꯣꯟ ꯅꯈꯣꯏꯁꯨ ꯌꯦꯡꯕꯤꯔꯤꯕ ꯐꯥꯏꯕꯉꯩꯁꯨ ꯑꯗꯨꯝ ꯌꯦꯡꯕꯤꯌꯨ. ꯑꯌꯥꯝꯕ ꯊꯣꯛꯏꯕꯁꯦ ꯐꯦꯁꯕꯨꯛꯇꯅꯦꯕ. ꯐꯦꯁꯕꯨꯛꯁꯦ ꯍꯦꯛ ꯆꯪꯕ ꯀꯥꯟꯗ ꯐꯦꯁꯕꯨꯛꯁꯨ ꯑꯩꯈꯣꯏꯁꯨ ꯄꯥꯏꯔꯨꯕ ꯀꯧꯕꯅꯤꯅ ꯉꯥꯛꯇꯪꯁꯨ ꯍꯥꯏꯗꯤ ꯃꯦꯠꯇꯗꯤ ꯅꯨꯡꯉꯥꯏꯇꯦ. ꯑꯗꯨꯅ ꯐꯦꯁꯕꯨꯛꯁꯦ ꯍꯦꯛ ꯆꯪꯉꯨꯕꯒ ꯅꯨꯡꯉꯥꯏꯇꯦ. ꯀꯩ ꯍꯥꯏꯅꯤ, ꯅꯨꯡꯉꯥꯏꯇꯕꯩ ꯅꯨꯡꯉꯥꯏꯇꯕ ꯉꯥꯛꯇ ꯍꯥꯏꯗꯤ ꯌꯦꯡꯍꯩꯇ꯭ꯔꯦꯕ. ꯑꯩꯈꯣꯏꯗꯤ ꯁꯤꯒ ꯂꯝꯁꯦ ꯌꯥꯝ ꯂꯥꯞꯅ ꯂꯩꯕꯅꯤꯅ ꯑꯩꯈꯣꯏꯅ ꯃꯣꯕꯥꯏꯜꯗ ꯈꯛꯇꯪ ꯎꯔꯒ ꯑꯩꯈꯣꯏꯅ ꯐꯝꯃꯒ ꯅꯨꯡꯉꯥꯏꯅ ꯍꯤꯞꯄꯒ ꯌꯦꯡꯖꯕ ꯈꯛꯇꯅꯤ. ꯑꯗꯨ ꯑꯣꯏꯔꯒꯁꯨ ꯊꯃꯣꯏꯗ ꯅꯨꯡꯉꯥꯏꯔꯛꯇꯦꯕ. ꯇꯧꯔꯤꯕ ꯃꯌꯥꯝ ꯇꯧꯔꯤꯕ ꯃꯑꯣꯡꯁꯦ ꯎꯕꯗ ꯑꯩꯈꯣꯏꯅ ꯅꯨꯡꯁꯥ ꯁꯥꯒꯠꯂꯛꯄ ꯃꯇꯝ ꯑꯁꯤꯗ ꯁꯤ ꯇꯥꯏꯃꯤꯡꯁꯤꯗꯕꯨ ꯑꯩ ꯀꯃꯥꯏꯅ ꯐꯥꯒꯤꯒꯤ ꯚꯤꯗꯤꯑꯣ ꯁꯦꯝꯗꯣꯏꯅꯣꯕ, ꯑꯩ ꯁꯦꯝꯐꯝ ꯈꯪꯗ꯭ꯔꯦꯕ. ꯑꯩꯅꯕꯨ ꯁꯨꯃꯥꯏꯅ ꯇꯧꯕ ꯚꯤꯗꯤꯑꯣꯒꯤ ꯆꯦꯅꯦꯜ ꯑꯃꯅꯦꯅ ꯍꯥꯡꯖꯕꯅꯤꯅ ꯁꯤꯔꯤꯌꯁꯀꯤ ꯑꯣꯏꯕ ꯄꯣꯠꯁꯤꯁꯨ ꯑꯩ ꯀꯣꯛꯁꯤꯒ ꯊꯣꯛꯂꯛꯇꯦꯕ. ꯑꯁꯤꯅꯤ ꯑꯋꯥꯕꯤꯁꯦ. ꯃꯌꯥꯝ ꯑꯩ ꯂꯥꯏꯐꯁꯦ ꯌꯥꯝ ꯁꯥꯡꯅ ꯂꯥꯛꯆꯔꯔꯣꯏꯒꯦ. ꯌꯦꯡꯕꯤꯔꯤꯕ ꯐꯥꯏꯕꯅꯣꯅ ꯀꯃꯦꯟꯗ ꯌꯥꯔꯒꯗꯤ ꯍꯥꯏꯕꯤꯔꯝꯃꯨ. ꯍꯥꯏꯗꯤ ꯑꯩꯒꯤ ꯚꯤꯗꯤꯑꯣꯁꯦ ꯀꯔꯝꯕ ꯃꯑꯣꯡꯒꯤ ꯚꯤꯗꯤꯑꯣ ꯁꯦꯝꯕꯤꯔꯛꯎꯒꯦ, ꯍꯥꯏꯗꯤ ꯑꯩꯅ ꯑꯩꯈꯣꯏꯅ ꯂꯦꯞꯄꯁꯤꯒ ꯃꯌꯥꯝ ꯋꯥꯔꯧꯕꯤꯒꯅꯨ. ꯑꯗꯨꯅ ꯑꯩ ꯂꯥꯏꯐꯁꯦ ꯃꯇꯥꯡꯁꯤꯗ ꯑꯗꯨꯝ ꯂꯣꯏꯁꯤꯟꯖꯔꯒꯦ. ꯍꯥꯏꯗꯤ ꯆꯦꯅꯦꯜ ꯑꯁꯦ ꯑꯞꯗꯦꯠ ꯄꯤꯕꯤꯗ꯭ꯔꯕꯅꯤꯅ, ꯆꯦꯅꯦꯜ ꯑꯁꯦ ꯍꯤꯡꯒꯠꯇ꯭ꯔꯕꯅꯤꯅ, ꯁꯤꯗꯅ ꯂꯩꯔꯕꯅꯤꯅ ꯃꯤꯁꯤꯁꯨ ꯑꯝꯇ ꯌꯦꯡꯕꯤꯗ꯭ꯔꯦ. ꯑꯗꯨꯅ ꯀꯣꯟꯅ ꯌꯦꯡꯕꯤꯕ ꯌꯥꯎꯔꯒꯗꯤ ꯀꯃꯦꯟꯗ ꯍꯥꯏꯕꯤꯔꯝꯃꯨ. ꯑꯩ ꯚꯤꯗꯤꯑꯣꯁꯦ ꯀꯃꯥꯏꯅ ꯃꯑꯣꯡꯒꯤ ꯚꯤꯗꯤꯑꯣ ꯁꯦꯝꯖꯔꯛꯎꯒꯦ, ꯚꯤꯗꯤꯑꯣꯁꯦ ꯑꯩꯈꯣꯏꯅ ꯂꯦꯞꯄꯁꯤꯅ ꯀꯃꯥꯏꯅ ꯇꯧꯕ, ꯃꯌꯥꯝ ꯑꯗꯨꯝ ꯄꯥꯅꯕꯒꯤ ꯋꯥꯐꯝꯗꯣ ꯃꯌꯥꯝ ꯋꯥꯔꯤꯗꯣ ꯃꯌꯥꯝ ꯍꯥꯏꯕꯤꯔꯛꯎ. ꯂꯥꯏꯐꯁꯦ ꯑꯩ ꯃꯇꯥꯡꯁꯤꯗ ꯂꯣꯏꯁꯤꯟꯖꯔꯒꯦ. ꯂꯣꯏꯁꯤꯟꯖꯔꯒꯦꯗꯤ ꯍꯥꯏꯔꯒ ꯀꯗꯥꯏꯅꯣꯅ ꯄꯣꯁꯇꯨꯕꯨ. ꯃꯌꯥꯝ ꯂꯥꯏꯐꯀꯤ